시기다요. ꯑꯗꯣ ꯉꯝꯗꯤ ꯉꯝꯃꯤꯌꯦ. ꯉꯝꯗꯤ ꯉꯝꯃꯤꯌꯦ ꯁꯪꯒꯣꯝ ꯍꯥꯞꯇ꯭ꯔꯤꯉꯩꯗ ꯉꯝꯗꯤ ꯉꯝꯃꯜꯂꯦ. ꯚꯤꯗꯤꯑꯣ ꯌꯦꯡꯕ ꯃꯌꯥꯝꯕꯨ ꯈꯨꯔꯨꯝꯖꯔꯤ. ꯉꯁꯤꯗꯤ ꯕ꯭ꯔꯦꯗꯀꯤ ꯆꯦꯂꯦꯟꯖ ꯄꯨꯔꯛꯑꯦ. ꯆꯦꯁ ꯄꯨꯔꯛꯑꯦ. ꯑꯗꯣ ꯕ꯭ꯔꯦꯗꯁꯦ ꯅꯤꯐꯨ ꯄꯤꯕꯅꯦꯕꯀꯣ. ꯀꯌꯥ ꯍꯥꯡꯉꯣꯗꯤ ꯈꯪꯗꯦ. ꯑꯗꯣ ꯁꯤꯁꯦ ꯃꯔꯤ ꯆꯥꯕ ꯉꯝꯕ꯭ꯔꯥ ꯌꯦꯡꯉꯛꯀꯦ. ꯑꯗꯣ ꯑꯃ ꯀꯦꯅꯤꯁꯨꯁꯨ ꯃꯊꯪꯒꯤꯗ ꯆꯦꯂꯦꯟꯖ ꯀꯩꯅꯣꯝ ꯇꯧꯖꯔꯛꯀꯅꯤ. ꯑꯗꯣ ꯀꯃꯦꯟ ꯁꯦꯛꯁꯟꯗ ꯈꯔ ꯍꯥꯏꯕꯤꯔꯝꯃꯣ ꯀꯩ ꯇꯧꯗꯣꯏꯅꯣꯗꯣ. ꯑꯗꯣ ꯕ꯭ꯔꯦꯗꯁꯦ ꯁꯪꯒꯣꯝꯗ ꯂꯨꯞꯄ ꯆꯥꯗꯣꯏꯅꯦꯕꯀꯣ. ꯃꯉꯥꯟꯁꯤꯅ ꯈꯨꯝꯖꯜꯂꯦ ꯎꯗꯦ ꯁꯨꯃꯥꯏꯅ ꯊꯝꯃꯒꯦ. ꯉꯝꯕ꯭ꯔꯥ ꯌꯦꯡꯉꯛꯑꯒꯦ. ꯊꯥꯗꯔꯒꯦꯀꯣ. ꯁꯪꯒꯣꯝꯁꯦ ꯂꯨꯞꯄ ꯆꯥꯗꯣꯏꯅꯦ. ꯑꯗꯣ ꯚꯤꯗꯤꯑꯣꯁꯤ ꯌꯦꯡꯕ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕ ꯀꯥꯎꯕꯤꯒꯅꯨ. ꯉꯝꯗꯧꯗꯤ ꯃꯥꯟꯗꯦ. ꯑꯩ ꯃꯦꯠꯁ ꯇꯣꯅꯤꯒꯤ ꯃꯇꯧ ꯇꯝꯕꯅꯦꯕꯀꯣ. ꯃꯥꯕꯨꯗꯤ ꯁꯨꯃꯥꯏꯅ ꯕ꯭ꯔꯦꯗ ꯁꯤꯕꯨꯗꯤ ꯆꯥꯗꯦ. ꯃꯥꯗꯤ ꯀꯩ ꯕ꯭ꯔꯦꯗꯅꯣ ꯈꯪꯗꯦ. ꯑꯗꯣ ꯉꯝꯕ꯭ꯔꯥ ꯌꯦꯡꯉꯒꯦ. ꯑꯁ ꯊꯨꯞꯆꯟꯕ ꯌꯥꯗꯦ. ꯃꯥꯒꯤ ꯊꯨꯞꯆꯟꯕ ꯌꯥꯕꯅꯦ. ꯁꯤ ꯀꯣꯕꯔꯁꯤ ꯉꯥꯛ ꯊꯝꯒꯦ. ꯆꯤꯌꯔꯁ. ꯑꯆꯨꯝꯕꯤ ꯈꯔ ꯇꯥꯗꯧ ꯃꯥꯜꯂꯦ. ꯑꯩꯈꯣꯏ ꯏꯃꯨꯡꯒꯤ ꯅꯨꯃꯤꯠ ꯍꯨꯝꯅꯤꯒꯤ ꯕ꯭ꯔꯦꯗꯅꯦ ꯑꯩꯅ ꯆꯥꯔꯤꯁꯦ. ꯑꯅꯤ ꯉꯝꯗꯦ ꯑꯃꯇꯪ ꯇꯧꯔꯒꯦ. ꯃꯤ ꯑꯃꯒ ꯆꯦꯂꯦꯟꯖ ꯇꯧꯕꯅꯗꯤ ꯍꯦꯟꯅ ꯅꯨꯡꯉꯥꯏ. ꯏꯊꯣꯟ ꯆꯥꯕꯁꯦ. ꯂꯣꯏꯔꯦ. ꯀꯩ ꯅꯨꯃꯤꯠꯇ ꯊꯥꯒꯠꯂꯛꯇꯣꯏꯅꯣ ꯈꯪꯗꯦ. ꯑꯗꯣ ꯑꯩꯅ ꯍꯥꯟꯅ ꯆꯥꯍꯟꯕꯅꯦ. ꯑꯗꯣ ꯁꯤꯒꯤ ꯃꯅꯤꯡꯒꯤ ꯀꯣꯕꯔ ꯑꯅꯤꯁꯦ ꯑꯁꯤꯗꯤ ꯑꯩ ꯆꯥꯅꯤꯡꯗꯦ. ꯑꯗꯣ ꯑꯩ ꯉꯥꯏꯍꯥꯛ ꯂꯩꯔ ꯆꯥꯒꯦ. ꯍꯥꯎꯕꯗꯤ ꯍꯥꯎꯕꯅꯦ. ꯍꯥꯟꯅ ꯄꯦꯀꯦꯖꯁꯤꯡꯁꯦ ꯉꯝꯕ꯭ꯔꯥ ꯌꯦꯡꯒꯦ.
ꯆꯦꯂꯦꯟꯖ ꯊꯥꯖꯔꯛꯇ꯭ꯔꯦ. ꯂꯨꯄꯥ 10 ꯄꯤꯕꯤꯗꯣ ꯑꯣꯏꯔꯗꯤ ꯉꯝꯒꯗꯕꯅꯦꯕ. 90 ꯄꯤꯕꯤꯁꯦ ꯌꯥꯝ ꯆꯥꯎꯋꯦ. ꯁꯪꯒꯣꯝ ꯌꯥꯎꯗ꯭ꯔꯦ. ꯀꯣꯕꯔꯁꯤꯗꯤ ꯆꯥꯔꯣꯏ. ꯁꯪꯒꯣꯝꯁꯦ ꯍꯥꯞꯄꯛꯀꯦ. 시기다요. ꯑꯗꯣ ꯉꯝꯗꯤ ꯉꯝꯃꯤꯌꯦ. ꯉꯝꯗꯤ ꯉꯝꯃꯤꯌꯦ. ꯁꯪꯒꯣꯝ ꯍꯥꯞꯇ꯭ꯔꯤꯉꯩꯗ ꯉꯝꯗꯤ ꯉꯝꯃꯜꯂꯦ. ꯑꯃꯨꯛ ꯂꯥꯛꯑꯦ. ꯁꯪꯒꯣꯝꯗꯣ ꯀꯣꯟꯅꯗ꯭ꯔꯦꯕ. ꯑꯗꯨꯅ ꯁꯪꯒꯣꯝꯗꯣ ꯑꯃꯨꯛꯀ ꯂꯣꯜꯂꯨꯔꯦ. ꯑꯗꯣ ꯉꯥꯛꯇꯪ ꯂꯣꯜꯂꯒ ꯉꯥꯛꯇꯪ ꯄꯣꯊꯥꯔꯨꯕꯗ ꯄꯨꯛꯁꯦ ꯅꯥꯕ ꯍꯦꯟꯒꯠꯂꯦꯕ. ꯑꯗꯨ ꯆꯥꯁꯟꯈꯤꯕꯅ ꯐꯩꯌꯦꯕ. ꯉꯥꯛꯇꯪ ꯂꯩꯕꯁꯦ ꯄꯨꯛ ꯌꯥꯝ ꯅꯥꯏꯌꯦꯕ. ꯁꯤꯒꯤ ꯇꯦꯛꯁꯤꯗ ꯂꯣꯟꯕꯅꯦ. ꯑꯩꯅ ꯚꯤꯗꯤꯑꯣꯁꯦ ꯀꯛꯑꯣꯏꯒꯦ ꯇꯧꯕꯅꯦ ꯑꯗꯣ ꯌꯥꯔꯔꯣꯏ. ꯁꯤꯒꯤ ꯁꯪꯒꯣꯝ ꯂꯣꯟꯕꯩꯗ ꯀꯛꯈ꯭ꯔꯅꯤ. ꯑꯗꯣ ꯃꯤꯉꯣꯟꯗ ꯂꯣꯜꯂꯁꯨ ꯑꯗꯨꯝ ꯀꯛꯇꯧ ꯂꯩꯔꯦꯅ ꯁꯪꯒꯣꯝꯗꯣ ꯂꯣꯏꯊꯣꯛꯈ꯭ꯔꯦꯕ. ꯑꯩꯅ ꯑꯃꯇꯪꯅ ꯀꯣꯟꯅꯒꯗ꯭ꯔꯥ ꯍꯥꯏꯅ ꯈꯜꯂꯒ. ꯑꯗꯨꯗꯤ ꯋꯥ ꯌꯥꯝ ꯉꯥꯡꯉꯔꯣꯏꯁꯤ. ꯃꯈꯥ ꯇꯧꯊꯔꯁꯤ. ꯖय ꯁ꯭ꯔꯤ ꯀ꯭ꯔꯤꯁꯅ. ꯑꯃꯨꯛꯇꯪꯗ ꯄꯨꯟꯅ ꯑꯃꯨꯛ ꯉꯝꯕ꯭ꯔꯥ ꯌꯦꯡꯒꯦ. ꯆꯥꯔꯒ ꯇꯧꯕ ꯇꯧꯅꯤꯡꯗꯕ ꯍꯥꯏꯁꯤꯗꯗꯤ. ꯊꯥꯎ ꯌꯥꯎꯕꯤꯗꯣ ꯑꯣꯏꯌꯦꯕ ꯑꯗꯣ. ꯊꯥꯏꯅ ꯑꯩ ꯕ꯭ꯔꯦꯗꯁꯦ ꯏꯁꯤꯡꯗ ꯂꯨꯞꯄ ꯆꯥꯔꯝꯃꯦꯕ.
ꯑꯗꯨꯗꯗꯤ ꯄꯤꯀꯦꯠ 2-3 ꯂꯥꯏ ꯉꯝꯈꯤꯕꯅꯤ ꯑꯩ ꯊꯥ ꯑꯃ ꯕ꯭ꯔꯦꯗ ꯆꯥꯔꯣꯏ ꯁꯤꯕꯨꯗꯤ ꯂꯣꯏꯁꯤꯜꯂꯒꯦ ꯍꯧꯖꯤꯛꯄꯨꯗꯤ ꯆꯥꯔꯣ ꯄꯦꯀꯦꯠ 3 ꯄꯤꯕꯤꯔ ꯆꯥꯔꯣ Three. 3 khắc này.
ꯌꯥꯝ ꯋꯥꯏ ꯄꯥꯡ ꯇꯧꯕꯁꯦ ꯑꯔꯥꯏꯕ ꯑꯣꯏꯔꯝꯗ꯭ꯔꯦ ꯂꯣꯏꯔꯦ ꯄꯤꯀꯦꯠ ꯑꯍꯨꯝꯗꯩ ꯉꯝꯃꯔꯣꯏ ꯌꯥꯗ꯭ꯔꯦꯕ ꯆꯪ ꯌꯥꯗ꯭ꯔꯦ ꯌꯥꯝ ꯋꯥꯔꯦ ꯉꯁꯥꯏ ꯃꯔꯛꯇ ꯑꯃꯨꯛ ꯂꯦꯞꯄꯨꯗꯣ ꯁꯪꯒꯣꯝ ꯂꯣꯝꯕ ꯆꯠꯂꯨꯕꯗꯣ ꯑꯗꯨꯗ ꯋꯥꯈ꯭ꯔꯦꯕ ꯑꯗꯨꯗ ꯄꯨꯛꯁꯦ ꯄꯣꯊꯥꯈ꯭ꯔꯕꯒꯤ ꯉꯝꯗꯦ ꯍꯣꯔꯦꯟ ꯈꯔꯗꯤ ꯋꯥꯔꯅꯤ ꯕꯦꯠ ꯀꯣꯕꯔ ꯈꯔ ꯂꯩꯔꯝꯃꯦ ꯀꯣꯕꯔ ꯑꯃꯅꯤ ꯑꯍꯨꯝ ꯃꯉꯥ ꯇꯔꯨꯛ ꯑꯗꯣ ꯃꯊꯪꯗꯁꯨ ꯁꯥꯊꯤ ꯁꯥꯊꯤꯕꯒꯨꯝꯕ ꯇꯧꯔꯛꯀꯦ ꯉꯁꯤꯗꯤ ꯈꯔ ꯂꯥꯏꯕ ꯃꯥꯜꯂꯦ ꯑꯗꯣ ꯚꯤꯗꯤꯑꯣꯁꯤ ꯌꯦꯡꯕ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯀꯃꯦꯟ ꯇꯧꯕ ꯀꯥꯎꯕꯤꯒꯅꯨ ꯕꯥꯏ ꯕꯥꯏ